ꯑꯍꯥꯟꯕꯗ ꯏꯁꯣꯔꯕꯨ ꯍꯥꯏꯅꯤꯡꯉꯥꯏ ꯂꯩꯇꯅ ꯊꯥꯒꯠꯆꯔꯤ ꯃꯔꯝꯗꯤ ꯉꯁꯤꯒꯤ ꯑꯃꯨꯛ ꯈꯨꯗꯣꯡꯆꯥꯕ ꯇꯥꯟꯖꯥ ꯑꯁꯤ ꯑꯩꯈꯣꯏꯗ ꯄꯤꯅꯕꯤꯕꯒꯤꯗꯃꯛ ꯑꯅꯤꯁꯨꯕꯗ ꯁꯔꯃꯣꯟ ꯑꯁꯤꯕꯨ ꯇꯥꯕꯤꯔꯤꯕ ꯅꯨꯡꯁꯤꯔꯤꯕ ꯏꯆꯤꯟ ꯏꯅꯥꯎꯁꯤꯡ ꯑꯍꯜ ꯂꯃꯟꯁꯤꯡ ꯅꯈꯣꯏꯕꯨꯁꯨ ꯇꯔꯥꯝꯅ ꯑꯣꯛꯆꯔꯤ ꯅꯈꯣꯏꯒꯤ ꯃꯊꯛꯇꯁꯨ ꯏꯁꯣꯔꯅ ꯃꯄꯥ ꯅꯥꯏꯗꯕ ꯕꯣꯔ ꯑꯗꯨ ꯄꯤꯕꯤꯕ ꯑꯣꯏꯁꯅꯨ ꯉꯁꯤ ꯑꯁꯤ ꯑꯩꯈꯣꯏꯅ ꯅꯩꯅꯒꯗꯧꯔꯤꯕ ꯑꯁꯤ ꯉꯔꯥꯡꯒꯤ ꯄ꯭ꯔꯊꯅꯥ ꯍꯥꯏꯕ ꯄꯔꯥ ꯑꯗꯨꯒꯤ ꯃꯈꯥ ꯆꯠꯊꯔꯛꯄꯅꯤ ꯑꯗꯨꯅ ꯉꯁꯤꯒꯤ ꯇꯣꯄꯤꯛ ꯑꯁꯤꯒꯤ ꯃꯃꯤꯡꯗꯤ ꯏꯁꯣꯔꯅ ꯑꯩꯈꯣꯏꯒꯤ ꯄ꯭ꯔꯊꯅꯥ ꯇꯥꯕꯤꯅꯤꯡꯉꯥꯏꯒꯤ ꯐꯤꯕꯝꯁꯤꯡ ꯀꯟꯗꯤꯁꯟꯁꯤꯡ ꯑꯗꯨ ꯀꯔꯤ ꯀꯔꯤꯅꯣ ꯍꯥꯏꯕꯗꯨꯒꯤ ꯃꯔꯝꯗ ꯑꯩꯈꯣꯏ ꯐꯖꯅ ꯅꯩꯅꯁꯤ ꯉꯔꯥꯡ ꯐꯥꯎꯕꯗ ꯑꯩꯈꯣꯏꯅ ꯅꯩꯅꯈꯤꯕꯁꯦ ꯏꯁꯣꯔꯅ ꯑꯩꯈꯣꯏꯒꯤ ꯄ꯭ꯔꯊꯅꯥ ꯇꯥꯕꯤꯅꯤꯡꯉꯥꯏꯒꯤ ꯑꯍꯥꯟꯕ ꯀꯟꯗꯤꯁꯟ ꯑꯅꯤ ꯑꯗꯨ ꯑꯩꯈꯣꯏꯅ ꯅꯩꯅꯈꯔꯦ ꯑꯗꯣ ꯑꯩꯅ ꯑꯃꯨꯛꯀ ꯁꯝꯂꯞꯅ ꯅꯤꯡꯁꯤꯡꯖꯒꯦ ꯑꯍꯥꯟꯕꯗ ꯑꯩꯈꯣꯏꯒꯤ ꯄ꯭ꯔꯊꯅꯥ ꯈꯨꯗꯤꯡ ꯏꯁꯣꯔꯅ ꯇꯥꯍꯟꯒꯦ ꯍꯥꯏꯔꯒꯗꯤ ꯑꯩꯈꯣꯏꯅ ꯑꯍꯥꯟꯕꯗ ꯇꯧꯒꯗꯕꯁꯦ ꯑꯩꯈꯣꯏꯅ ꯍꯪꯕ ꯈꯨꯗꯤꯡꯃꯛ ꯏꯁꯣꯔꯒꯤ ꯑꯅꯤꯡꯕꯒꯤ ꯃꯇꯨꯡ ꯏꯟꯅ ꯍꯪꯒꯗꯕꯅꯤ ꯍꯥꯏꯕꯁꯤꯅ ꯑꯍꯥꯟꯕ ꯀꯟꯗꯤꯁꯟꯅꯤ ꯑꯩꯈꯣꯏꯅ ꯍꯪꯕ ꯈꯨꯗꯤꯡꯃꯛ ꯏꯁꯣꯔꯒꯤ ꯑꯅꯤꯡꯕꯒꯤ ꯃꯇꯨꯡ ꯏꯟꯅ ꯍꯪꯗ꯭ꯔꯒꯗꯤ ꯑꯩꯈꯣꯏ ꯏꯁꯥꯒꯤ ꯑꯅꯤꯡꯕ ꯑꯄꯥꯝꯕꯒꯤꯗꯃꯛ ꯏꯁꯥꯒꯤ ꯑꯣꯏꯖꯕꯒꯤꯗꯃꯛ ꯏꯁꯥ ꯌꯥꯏꯐꯅꯕꯒꯤꯗꯃꯛ ꯍꯪꯕ ꯑꯣꯏꯔꯒꯗꯤ ꯏꯁꯣꯔꯅ ꯇꯥꯕꯤꯔꯣꯏ ꯍꯥꯏꯕꯗꯣ ꯑꯩꯈꯣꯏꯅ ꯃꯃꯥꯡꯗ ꯑꯃꯨꯛ ꯅꯩꯅꯈ꯭ꯔꯦ ꯑꯗꯨꯒ ꯑꯅꯤꯁꯨꯕ ꯀꯟꯗꯤꯁꯟꯅ ꯑꯩꯈꯣꯏꯅ ꯄꯥꯞ ꯍꯥꯏꯕꯁꯦ ꯇꯧꯔꯣꯏꯗꯕꯅꯤ ꯑꯩꯈꯣꯏꯒꯤ ꯊꯃꯣꯏꯗ ꯄꯥꯞ ꯌꯣꯛꯈꯠꯇꯨꯅ ꯂꯩꯔꯒꯗꯤ ꯑꯩꯈꯣꯏꯅ ꯑꯗꯨꯝ ꯄꯥꯞ ꯇꯧꯗꯨꯅ ꯂꯩꯔꯒꯗꯤ ꯏꯁꯣꯔꯅ ꯑꯩꯈꯣꯏꯅ ꯍꯥꯏꯖꯕ ꯈꯨꯗꯤꯡꯃꯛ ꯑꯁꯦ ꯇꯥꯕꯤꯔꯣꯏ ꯍꯥꯏꯕꯗꯣ ꯑꯃꯨꯛ ꯑꯩꯈꯣꯏꯅ ꯉꯔꯥꯡ ꯅꯩꯅꯈ꯭ꯔꯦ ꯑꯃꯨꯛ ꯃꯊꯪꯗ ꯑꯩꯈꯣꯏꯅ ꯍꯧꯖꯤꯛ ꯑꯍꯨꯝꯁꯨꯕ ꯀꯟꯗꯤꯁꯟ ꯑꯁꯦ ꯑꯩꯈꯣꯏꯅ ꯑꯃꯨꯛ ꯅꯩꯅꯔꯁꯤ ꯑꯍꯨꯝꯁꯨꯕꯗ ꯌꯥꯊꯪ ꯉꯥꯛꯄ ꯌꯥꯝ ꯗꯔꯀꯥꯔ ꯂꯩ ꯏꯁꯣꯔꯅ ꯑꯩꯈꯣꯏꯒꯤ ꯄ꯭ꯔꯊꯅꯥ ꯑꯁꯦ ꯇꯥꯍꯟꯒꯦ ꯍꯥꯏꯔꯒꯗꯤ ꯑꯩꯈꯣꯏꯅ ꯍꯪꯕ ꯈꯨꯗꯤꯡꯃꯛ ꯏꯁꯣꯔꯅ ꯑꯩꯈꯣꯏꯗ ꯄꯤꯅꯕꯤꯍꯟꯒꯦ ꯍꯥꯏꯔꯒꯗꯤ ꯑꯩꯈꯣꯏꯅ ꯃꯍꯥꯛꯀꯤ ꯌꯥꯊꯪ ꯉꯥꯛꯄ ꯍꯥꯏꯕꯁꯦ ꯌꯥꯝꯅ ꯗꯔꯀꯥꯔ ꯂꯩ ꯑꯩ ꯑꯍꯥꯟꯕ ꯖꯣꯟ 3:12 ꯑꯩ ꯄꯥꯔꯛꯀꯦ ꯅꯨꯡꯁꯤꯔꯕ ꯏꯆꯤꯟ ꯏꯅꯥꯎꯁꯤꯡ ꯑꯩꯈꯣꯏꯒꯤ ꯊꯃꯣꯏꯅ ꯑꯩꯈꯣꯏꯕꯨ ꯃꯔꯥꯟ ꯁꯤꯗ꯭ꯔꯒꯗꯤ ꯑꯩꯈꯣꯏꯅ ꯏꯁꯣꯔꯗ ꯑꯁꯤꯒꯨꯝꯕ ꯊꯥꯖꯕ ꯑꯁꯤ ꯂꯩ ꯑꯩꯈꯣꯏꯅ ꯍꯪꯅꯤꯡꯕ ꯈꯨꯗꯤꯡꯃꯛ ꯃꯉꯣꯟꯗ ꯍꯪꯕ ꯃꯇꯝꯗ ꯑꯩꯈꯣꯏꯅ ꯃꯉꯣꯟꯗꯒꯤ ꯐꯪꯏ ꯃꯔꯝꯗꯤ ꯑꯩꯈꯣꯏꯅ ꯃꯍꯥꯛꯀꯤ ꯌꯥꯊꯪꯁꯤꯡ ꯉꯥꯛꯏ ꯑꯃꯁꯨꯡ ꯃꯍꯥꯛꯀꯤ ꯃꯤꯠꯌꯦꯡꯗ ꯄꯦꯟꯕꯁꯤꯡ ꯑꯗꯨ ꯑꯩꯈꯣꯏꯅ ꯄꯥꯡꯊꯣꯛꯏ ꯑꯁꯤꯅꯥꯎꯁꯥ ꯃꯁꯤꯅ ꯍꯥꯏꯕꯁꯤꯒꯤ ꯃꯇꯨꯡ ꯏꯟꯅꯗꯤ ꯑꯩꯈꯣꯏꯅ ꯏꯁꯣꯔꯗ ꯄ꯭ꯔꯊꯅꯥ ꯇꯧꯕ ꯃꯇꯝꯗ ꯑꯩꯈꯣꯏꯅ ꯁꯣꯏꯗꯅ ꯏꯁꯣꯔꯗꯒꯤ ꯐꯪꯒꯅꯤ ꯍꯥꯏꯕꯒꯤ ꯊꯥꯖꯕꯁꯤ ꯀꯔꯝꯕ ꯃꯇꯝꯗ ꯂꯩꯒꯦ ꯍꯥꯏꯕ ꯃꯇꯝꯗ ꯑꯩꯈꯣꯏꯅ ꯏꯁꯣꯔꯒꯤ ꯌꯥꯊꯪꯁꯤꯡ ꯑꯁꯦ ꯑꯩꯈꯣꯏꯅ ꯏꯜꯂꯕ ꯑꯗꯨꯒ ꯏꯁꯣꯔꯒꯤ ꯃꯤꯠꯌꯦꯡꯗ ꯃꯥꯅ ꯄꯥꯝꯕꯁꯤꯡ ꯑꯗꯨ ꯑꯩꯈꯣꯏꯅ ꯇꯧꯗꯨꯅ ꯂꯩꯔꯕ ꯑꯗꯨ ꯑꯣꯏꯕ ꯇꯥꯔꯒꯗꯤ ꯑꯩꯈꯣꯏꯅ ꯍꯪꯕ ꯈꯨꯗꯤꯡꯃꯛ ꯑꯁꯦ ꯏꯁꯣꯔꯗꯒꯤ ꯐꯪꯏ ꯑꯩꯈꯣꯏꯅ ꯃꯍꯥꯛꯀꯤ ꯑꯅꯤꯡꯕ ꯃꯇꯨꯡ ꯏꯟꯅ ꯑꯩꯈꯣꯏꯅ ꯍꯪꯕ ꯈꯨꯗꯤꯡꯃꯛ ꯑꯁꯦ ꯏꯁꯣꯔꯗꯒꯤ ꯐꯪꯏ ꯃꯁꯤ ꯑꯩꯈꯣꯏꯅ ꯕꯥꯏꯕꯜꯗ ꯄꯤꯕꯤꯕ ꯌꯥꯝꯅ ꯐꯖꯈ꯭ꯔꯕ ꯄ꯭ꯔꯣꯃꯤꯁꯅꯤ ꯑꯗꯨꯒ ꯄꯥꯎꯔꯧ ꯍꯥꯏꯕꯗꯤ ꯏꯪꯂꯤꯁꯇ ꯄ꯭ꯔꯣꯚꯥꯔꯕ 19:9 ꯑꯁꯨꯝꯅ ꯍꯥꯏ ꯏꯁꯣꯔꯒꯤ ꯋꯥꯌꯦꯜ ꯌꯥꯊꯪ ꯑꯗꯨ ꯇꯥꯕꯗꯒꯤ ꯂꯩꯊꯣꯛꯂꯤꯕ ꯃꯍꯥꯛ ꯑꯗꯣ ꯃꯍꯥꯛꯀꯤ ꯄ꯭ꯔꯊꯅꯥ ꯐꯥꯎꯕ ꯏꯁꯣꯔꯅ ꯌꯥꯝꯅ ꯇꯨꯀꯠꯆꯩ ꯍꯥꯏ ꯍꯥꯏꯗꯤ ꯃꯁꯤꯅ ꯍꯥꯏꯔꯤꯕꯗꯤ ꯀꯔꯤꯅꯣ ꯑꯩꯈꯣꯏꯅ ꯏꯁꯣꯔꯒꯤ ꯋꯥꯌꯦꯜ ꯌꯥꯊꯪꯗ ꯏꯔꯤꯕꯁꯤꯡ ꯑꯗꯨ ꯑꯩꯈꯣꯏꯅ ꯏꯟꯗ꯭ꯔꯕ ꯏꯁꯣꯔꯒꯤ ꯋꯥꯌꯦꯜ ꯌꯥꯊꯪ 10 commandment ꯑꯩꯈꯣꯏꯅ ꯃꯃꯥꯡꯗ ꯅꯩꯅꯈꯤꯕꯗꯣ ꯍꯥꯏꯕꯗꯤ ꯁꯝꯅ ꯍꯥꯏꯔꯕꯗ ꯑꯩꯈꯣꯏꯅ ꯏꯁꯣꯔ ꯃꯥꯂꯦꯝ ꯄ꯭ꯔꯤꯊꯤꯕꯤꯕꯨ ꯁꯦꯝꯕꯤꯕ ꯏꯁꯣꯔ ꯑꯃꯈꯛꯇꯪ ꯂꯩ ꯑꯗꯨ ꯃꯍꯥꯛ ꯑꯗꯨ ꯈꯛꯇꯪꯕꯨ ꯈꯨꯔꯨꯝꯒꯗꯕꯅꯤ ꯂꯥꯏ ꯃꯨꯔꯇꯤ ꯂꯥꯠꯄ ꯌꯥꯗꯦ ꯃꯥꯒꯤ ꯃꯤꯡ ꯑꯔꯦꯝꯕꯗ ꯄꯟꯕ ꯌꯥꯗꯦ ꯃꯍꯥꯛꯀꯤ ꯄꯣꯊꯥꯕ ꯅꯨꯃꯤꯠ ꯁꯦꯡꯅ ꯉꯥꯛꯀꯗꯕꯅꯤ ꯏꯃꯥ ꯏꯄꯥꯅ ꯍꯥꯏꯕ ꯏꯟꯒꯗꯕꯅꯤ ꯑꯗꯨꯒ ꯃꯤ ꯍꯥꯠꯄ ꯌꯥꯗꯦ ꯃꯤꯇꯨ ꯃꯤꯑꯣꯜ ꯂꯥꯟꯅꯕ ꯌꯥꯗꯦ ꯃꯤꯒꯤ ꯃꯄꯣ ꯍꯨꯔꯥꯟꯕ ꯌꯥꯗꯦ ꯑꯗꯨꯒ ꯑꯩꯈꯣꯏꯒꯤ ꯀꯩꯔꯣꯜ ꯂꯩꯀꯥꯏꯗ ꯑꯣꯏꯗꯕ ꯉꯥꯡꯕ ꯌꯥꯗꯦ ꯑꯔꯣꯏꯕꯗ ꯌꯨꯝꯂꯣꯟꯅꯕꯒꯤ ꯑꯩꯈꯣꯏꯅ ꯂꯟ ꯊꯨꯝ ꯅꯨꯄꯤ ꯑꯉꯥꯡ ꯍꯥꯏꯔꯤꯕꯁꯤꯡꯁꯦ ꯑꯃꯠꯇ ꯀꯜꯂꯛꯄ ꯌꯥꯗꯦ ꯍꯥꯏꯕ ꯌꯥꯊꯪꯗꯣ ꯍꯥꯏꯔꯤꯕ ꯌꯥꯊꯪꯁꯤꯡ ꯑꯁꯦ ꯃꯁꯤ ꯑꯩꯈꯣꯏꯅ ꯃꯁꯤꯕꯨ ꯏꯟꯗ꯭ꯔꯕ ꯃꯁꯤꯒꯤ ꯃꯇꯨꯡ ꯏꯟꯅ ꯑꯩꯈꯣꯏꯅ ꯆꯠꯇ꯭ꯔꯕ ꯇꯥꯔꯒꯗꯤ ꯑꯩꯈꯣꯏꯅ ꯏꯁꯣꯔꯉꯣꯟꯗ ꯐꯅ ꯍꯥꯏꯖꯔꯒꯁꯨ ꯑꯩꯈꯣꯏꯒꯤ ꯄ꯭ꯔꯊꯅꯥ ꯑꯁꯦ ꯃꯍꯥꯛꯀꯤ ꯃꯤꯠꯌꯦꯡꯗ ꯀꯔꯤ ꯑꯣꯏꯒꯦ ꯍꯥꯏꯕ ꯃꯇꯝꯗ ꯌꯥꯝꯅ ꯇꯨꯀꯠꯆꯩ ꯍꯥꯏ ꯑꯦꯕꯣꯃꯤꯅꯦꯁꯟ ꯍꯥꯏ ꯃꯁꯤꯀꯣ ꯏꯁꯣꯔꯅ ꯕꯥꯏꯕꯜꯗ ꯄꯟꯕ ꯑꯦꯕꯣꯃꯤꯅꯦꯁꯟꯁꯤꯡ ꯑꯁꯦ ꯌꯥꯝꯃꯤ ꯍꯥꯏꯔꯤꯕ ꯑꯦꯕꯣꯃꯤꯅꯦꯁꯟ ꯈꯔ ꯑꯗꯨꯒꯤ ꯃꯅꯨꯡꯗ ꯂꯥꯏ ꯃꯨꯔꯇꯤ ꯂꯥꯠꯄ ꯑꯁꯤꯁꯨ ꯏꯁꯣꯔꯅ ꯌꯥꯝꯅ ꯇꯨꯀꯠꯆꯕ ꯊꯕꯛꯁꯤꯡꯅꯤ ꯃꯁꯦ ꯑꯗꯨꯒꯨꯝꯅ ꯑꯩꯈꯣꯏꯅ
ꯑꯩꯈꯣꯏꯅ ꯏꯁꯣꯔꯅ ꯍꯥꯏꯕ ꯏꯟꯗꯗꯅ ꯑꯩꯈꯣꯏꯅ ꯏꯁꯣꯔꯉꯣꯟꯗ ꯆꯪꯖꯔꯤꯅꯤ, ꯑꯩꯈꯣꯏꯗꯤ ꯏꯁꯣꯔꯒꯤ ꯃꯤꯅꯤꯅ ꯃꯄꯥꯟ ꯊꯣꯡꯗ ꯁꯥꯔꯒ ꯑꯩꯈꯣꯏꯅ ꯄ꯭ꯔꯊꯅꯥ ꯇꯧꯕ ꯍꯥꯏꯁꯦ ꯏꯁꯣꯔꯅ ꯌꯥꯝꯅ ꯇꯨꯀꯠꯆꯩ ꯍꯥꯏꯕꯁꯦ ꯃꯁꯤꯅꯤ. ꯑꯗꯨꯅ ꯏꯆꯤꯟꯅꯥꯎꯁꯥ, ꯑꯩꯈꯣꯏꯅ ꯏꯁꯣꯔꯅ ꯑꯩꯈꯣꯏꯗ ꯄꯤꯕꯤꯔꯤꯕ ꯋꯥꯁꯛ ꯈꯨꯗꯤꯡꯃꯛ ꯑꯁꯦ ꯍꯥꯏꯕ ꯏꯟꯕ ꯑꯁꯤꯒꯤ ꯃꯈꯥ ꯄꯣꯜꯂꯦ. ꯑꯗꯨꯅ ꯏꯁꯣꯔꯅ ꯍꯥꯏꯕ ꯏꯟꯕ ꯃꯤꯁꯤꯡꯒꯤꯗꯃꯛꯇꯗꯤ ꯕꯥꯏꯕꯜꯗ ꯄꯣꯠ ꯌꯥꯝꯅ ꯄꯤꯕꯤꯔꯤ, ꯋꯥꯁꯛ ꯌꯥꯝꯅ ꯄꯤꯕꯤꯔꯤ. ꯑꯗꯨꯅ ꯑꯩꯈꯣꯏꯅ ꯍꯥꯏꯕ ꯏꯟꯗ꯭ꯔꯒꯗꯤ ꯑꯩꯈꯣꯏꯅ ꯕꯥꯏꯕꯜꯗ ꯄꯤꯔꯤꯕꯁꯤꯡ ꯑꯗꯣ ꯑꯃꯠꯇ ꯐꯪꯉꯣꯏ. ꯍꯥꯏꯔꯤꯕ ꯏꯁꯣꯔꯅ ꯏꯐ ꯍꯥꯏꯕ ꯋꯥꯍꯩꯁꯤꯡ ꯑꯁꯤ ꯕꯥꯏꯕꯜꯗ ꯌꯥꯝ ꯌꯥꯎꯔꯤ. ꯅꯪꯅ ꯑꯩꯅ ꯍꯥꯏꯕꯁꯤꯡ ꯏꯜꯂꯕ, ꯅꯪꯅ ꯑꯁꯤ ꯇꯧꯔꯒꯗꯤ ꯏꯁꯣꯔꯅ ꯑꯁꯤ ꯄꯤꯕꯤꯅꯤ ꯍꯥꯏꯅ ꯕꯥꯏꯕꯜꯗ ꯋꯥꯁꯛ ꯄꯤꯕꯅꯤ. ꯑꯗꯨꯅ ꯏꯆꯤꯟꯅꯥꯎꯁꯤꯡ, ꯑꯩꯈꯣꯏꯗꯤ ꯍꯥꯏꯔꯤꯕ ꯀꯟꯗꯤꯁꯟ ꯑꯗꯣ ꯑꯩꯈꯣꯏꯅ ꯃꯄꯨꯡ ꯐꯥꯅ ꯏꯜꯂꯕ ꯃꯇꯝꯗ ꯄꯣꯠ ꯑꯗꯨ ꯂꯥꯛꯀꯅꯤ. ꯑꯗꯣ ꯏꯁꯣꯔꯒꯤ ꯊꯕꯛꯇꯤ ꯏꯁꯣꯔꯅ ꯑꯩꯈꯣꯏꯗ ꯄꯤꯕꯤꯕ ꯀꯟꯗꯤꯁꯟꯗꯣ ꯑꯩꯈꯣꯏꯅ ꯏꯜꯂꯕ ꯃꯇꯝꯗ ꯏꯁꯣꯔꯒꯤꯗꯤ ꯈꯨꯗꯛꯇ ꯑꯩꯈꯣꯏꯅ ꯇꯥꯕꯤꯒꯅꯤ. ꯑꯗꯨꯅ ꯏꯆꯤꯟꯅꯥꯎꯁꯤꯡ, ꯑꯗꯨꯅ ꯑꯩꯈꯣꯏꯅ ꯍꯥꯏꯖꯕꯁꯦ ꯏꯁꯣꯔꯅ ꯇꯥꯍꯟꯅꯤꯡꯕ ꯇꯥꯔꯒꯗꯤ ꯑꯩꯈꯣꯏꯅ ꯏꯁꯣꯔꯒꯤ ꯌꯥꯊꯪꯁꯤꯡ ꯏꯟꯕ ꯇꯥꯏ ꯍꯥꯏꯕꯁꯦ ꯑꯩꯈꯣꯏꯅ ꯃꯁꯤ ꯌꯥꯝꯅ ꯃꯔꯨ ꯑꯣꯏ. ꯑꯗꯨꯅ ꯑꯩꯈꯣꯏꯒꯤ ꯅꯨꯃꯤꯠ ꯈꯨꯗꯤꯡꯒꯤ ꯏꯁꯥꯒꯤ ꯀ꯭ꯔꯣꯁ ꯄꯨꯗꯨꯅ ꯆꯠꯂꯤꯕ, ꯑꯗꯨꯒ ꯏꯁꯥꯒꯤ ꯑꯅꯤꯡꯕ ꯑꯄꯥꯝꯕꯒꯤ ꯃꯇꯨꯡ ꯏꯟꯅ ꯆꯠꯇ꯭ꯔꯤꯕ ꯃꯤꯁꯤꯡ ꯑꯗꯨꯒꯤꯗꯃꯛꯇꯅꯤ ꯕꯥꯏꯕꯜꯗ ꯄꯤꯔꯤꯕ ꯌꯥꯝꯅ ꯃꯔꯥꯡ ꯀꯥꯏꯔꯕ ꯋꯥꯁꯛꯁꯤꯡ ꯑꯁꯦ. ꯕꯥꯏꯕꯜ ꯃꯩꯍꯧꯔꯣꯟꯗꯒꯤꯅ ꯔꯦꯚꯦꯂꯦꯁꯟ ꯐꯥꯎꯕꯗ ꯌꯥꯎꯔꯤꯕ ꯋꯥꯍꯩ ꯈꯨꯗꯤꯡꯃꯛ ꯑꯁꯦ, ꯇꯦꯛꯁ ꯈꯨꯗꯤꯡꯃꯛ ꯑꯁꯦ ꯑꯌꯥꯝꯕꯅ ꯑꯩꯈꯣꯏꯗ ꯋꯥꯁꯛ ꯄꯤꯕ ꯉꯥꯛꯇꯅꯤ. ꯃꯁꯤ ꯀꯅꯥꯒꯤꯗꯃꯛꯇꯅꯣ? ꯃꯁꯥꯒꯤ ꯑꯅꯤꯡꯕ ꯑꯣꯏꯖꯕ ꯊꯥꯗꯣꯛꯄ, ꯑꯗꯨꯒ ꯃꯁꯥꯒꯤ ꯀ꯭ꯔꯣꯁꯄꯨ ꯅꯨꯡꯇꯤꯒꯤ ꯄꯨꯗꯨꯅ ꯆꯠꯂꯤꯕ ꯃꯤꯁꯤꯡ ꯑꯗꯨꯒꯤꯗꯃꯛꯇꯅꯤ. ꯑꯩꯈꯣꯏꯅ ꯑꯃꯨꯛ ꯄꯥꯃꯤꯟꯅꯁꯦ ꯖꯣꯟ 15:7ꯗ. ꯅꯈꯣꯏꯅ ꯑꯩꯉꯣꯟꯗ ꯂꯩꯔꯕ ꯑꯃꯁꯨꯡ ꯑꯩꯒꯤ ꯋꯥꯍꯩꯁꯤꯡ ꯑꯁꯤꯅ ꯅꯈꯣꯏꯗ ꯂꯩꯒꯅꯤ. ꯅꯈꯣꯏꯅ ꯅꯤꯡꯕ ꯑꯗꯨ ꯅꯈꯣꯏꯅ ꯍꯪꯒꯅꯤ, ꯃꯗꯨ ꯑꯩꯅ ꯅꯈꯣꯏꯗ ꯇꯧꯕꯤꯒꯅꯤ ꯍꯥꯏ. ꯃꯁꯤ ꯌꯥꯝ ꯐꯖꯕ ꯇꯦꯛꯁꯅꯤ. ꯑꯩꯈꯣꯏꯅ ꯖꯣꯟ 15 ꯑꯁꯦ 1ꯗꯒꯤꯅ ꯑꯩꯈꯣꯏꯅ 7ꯐꯥꯎ ꯄꯥꯔꯒꯗꯤ ꯑꯩꯈꯣꯏꯅ ꯈꯪꯒꯅꯤ. ꯃꯁꯤꯗ ꯍꯥꯏꯔꯤꯕꯁꯤ ꯀꯩꯅꯣ? ꯑꯩꯈꯣꯏꯒ ꯖꯤꯁꯨ ꯈ꯭ꯔꯤꯁꯇꯒ ꯆꯥꯡꯗꯝꯅꯩ. ꯑꯩꯈꯣꯏꯅ ꯃꯁꯥꯅꯤ, ꯄ꯭ꯔꯚꯨ ꯖꯤꯁꯨ ꯈ꯭ꯔꯤꯁꯇꯅ ꯗ꯭ꯔꯈꯥ ꯄꯥꯝꯕꯤ ꯑꯗꯨꯅꯤ ꯍꯥꯏꯕꯅꯤ. ꯑꯗꯨꯅ ꯑꯩꯈꯣꯏꯅ ꯗ꯭ꯔꯈꯥ ꯄꯥꯝꯕꯤ ꯑꯗꯨꯗ ꯂꯩꯔꯒꯗꯤ ꯑꯩꯈꯣꯏ ꯃꯍꯩ ꯌꯥꯝ ꯌꯥꯜꯂꯦ ꯍꯥꯏꯕꯅꯤ. ꯑꯩꯈꯣꯏꯅ ꯎꯄꯥꯝꯕꯤ ꯑꯃꯗ ꯃꯁꯥ ꯍꯥꯏꯕꯁꯤꯅ ꯃꯥꯒꯤ ꯄꯥꯝꯕꯤꯗ ꯑꯩꯈꯣꯏꯅ ꯀꯅꯦꯛꯁꯟ ꯍꯥꯏꯕꯗꯤ ꯃꯔꯤ ꯂꯩꯅꯗ꯭ꯔꯒꯗꯤ ꯃꯍꯩ ꯌꯥꯟꯕ ꯉꯝꯗꯦ. ꯑꯗꯨꯃꯥꯏꯅ ꯇꯧꯗꯅ ꯑꯩꯈꯣꯏꯒꯤ ꯄꯨꯟꯁꯤꯗꯁꯨ ꯃꯍꯩ ꯌꯥꯟꯒꯦ ꯍꯥꯏꯔꯒꯗꯤ ꯖꯤꯁꯨ ꯈ꯭ꯔꯤꯁꯇꯒ ꯑꯩꯈꯣꯏꯒ ꯑꯐꯕ ꯃꯔꯤ ꯂꯩꯅꯒꯗꯕꯅꯤ ꯍꯥꯏꯕꯁꯤꯅꯤ. ꯑꯗꯨꯅ ꯃꯁꯤꯗ ꯍꯥꯏꯔꯤꯕꯗꯤ ꯑꯩꯈꯣꯏꯅ ꯈ꯭ꯔꯤꯁꯇꯗ ꯂꯩ ꯍꯥꯏꯕꯁꯤ ꯀꯔꯝꯕ ꯃꯇꯝꯗ ꯑꯩꯈꯣꯏꯅ ꯈ꯭ꯔꯤꯁꯇꯗ ꯂꯩꯒꯦ ꯍꯥꯏ ꯇꯥꯔꯒꯗꯤ, ꯃꯥꯒꯤ ꯋꯥꯍꯩꯁꯤꯡ ꯑꯁꯤꯅ ꯑꯩꯈꯣꯏꯒꯤ ꯊꯃꯣꯏꯗ ꯂꯩꯔꯕ, ꯄ꯭ꯔꯚꯨꯅ ꯃꯍꯥꯛꯀꯤ ꯕꯥꯏꯕꯜꯁꯤꯡ ꯑꯁꯤꯗ ꯍꯥꯏꯔꯝꯂꯤꯕ ꯋꯥꯍꯩꯁꯤꯡ ꯑꯁꯦ ꯑꯩꯈꯣꯏꯅ ꯏꯟꯕ ꯍꯥꯏꯕꯁꯦ ꯑꯩꯈꯣꯏꯒꯤ ꯊꯃꯣꯏꯗ ꯂꯩꯕꯅꯤ. ꯍꯥꯏꯔꯤꯕꯁꯤꯡꯁꯨ ꯏꯜꯂꯕ ꯃꯇꯝꯗ, ꯃꯥꯅ ꯍꯥꯏꯕ ꯈꯨꯗꯤꯡꯃꯛ ꯑꯁꯦ ꯇꯧꯔꯕ ꯃꯇꯝꯗ ꯀꯔꯤ ꯑꯩꯈꯣꯏꯗ ꯋꯥꯁꯛꯄꯤꯒꯦ ꯍꯥꯏꯕ ꯃꯇꯝꯗ ꯑꯩꯈꯣꯏꯅ ꯑꯩꯈꯣꯏꯒꯤ ꯑꯄꯥꯝꯕꯗꯣ ꯃꯉꯣꯟꯗ ꯅꯤꯒꯅꯤ. ꯑꯗꯨ ꯃꯇꯝꯗ ꯃꯍꯥꯛꯅ ꯇꯥꯕꯤꯒꯅꯤ ꯍꯥꯏꯕꯁꯤꯅꯤ. ꯏꯆꯤꯟꯅꯥꯎꯆꯥ, ꯑꯗꯨꯅ ꯑꯩꯈꯣꯏꯅ ꯀꯅꯥꯒꯨꯝꯕ ꯃꯤꯁꯤꯡ ꯌꯥꯝ ꯂꯩ, ꯈ꯭ꯔꯤꯁꯇꯥꯟ ꯑꯣꯏꯕ ꯃꯤꯁꯤꯡ. ꯑꯩꯅ ꯑꯁꯨꯛ ꯀꯨꯏꯅ ꯏꯁꯣꯔꯒꯤꯗꯃꯛ ꯃꯇꯨꯡ ꯏꯟꯕ ꯃꯤ ꯑꯣꯏꯔꯒ ꯆꯍꯤ 10 ꯀꯨꯟ ꯏꯟꯗꯨꯅ ꯂꯥꯛꯑꯦ. ꯑꯗꯨꯕꯨ ꯉꯁꯤ ꯐꯥꯎꯕ ꯑꯩꯅ ꯍꯥꯏꯖꯕ ꯃꯤ ꯄ꯭ꯔꯊꯅꯥ ꯑꯃ ꯐꯥꯎꯕ ꯇꯥꯕꯤꯗꯦ. ꯀꯔꯤꯒꯤꯅꯣꯅ ꯍꯪꯉꯦ. ꯃꯁꯤ ꯄꯨꯝꯅꯃꯛ ꯑꯁꯤꯒꯤ ꯃꯔꯝꯗꯤ ꯀꯔꯤꯅꯣ ꯍꯥꯏꯕ ꯃꯇꯝꯗ, ꯑꯩꯈꯣꯏꯅ ꯃꯄꯥꯟ ꯊꯣꯡꯗꯗꯤ ꯏꯁꯣꯔꯒꯤ ꯃꯇꯨꯡ ꯏꯟꯕ ꯁꯥꯕ, ꯑꯗꯨꯕꯨ ꯇꯥꯏꯪꯄꯥꯟꯗ ꯃꯤꯅ ꯇꯧꯅꯔꯤꯕ ꯈꯨꯗꯤꯡꯃꯛ ꯑꯁꯦ ꯇꯧꯗꯨꯅ ꯂꯩꯕ, ꯏꯁꯣꯔꯒꯤ ꯋꯥꯍꯩꯁꯤꯡ ꯑꯗꯨ ꯏꯟꯗꯕ, ꯏꯁꯣꯔꯒꯤ ꯋꯥꯍꯩꯁꯤꯡ ꯑꯗꯨꯒꯤ ꯃꯇꯨꯡ ꯏꯟꯅ ꯆꯠꯇꯕ, ꯑꯩꯈꯣꯏꯒꯤ ꯊꯃꯣꯏꯗ ꯃꯍꯥꯛꯀꯤ ꯋꯥꯍꯩꯁꯤꯡ ꯑꯗꯨꯒꯤ ꯃꯃꯤ ꯇꯥꯗꯕ, ꯍꯥꯏꯔꯤꯕ ꯑꯁꯤꯅ ꯑꯩꯈꯣꯏꯅ ꯐꯅ ꯏꯁꯣꯔꯉꯣꯟꯗ ꯍꯥꯏꯖꯕ ꯇꯥꯔꯒꯁꯨ ꯑꯩꯈꯣꯏꯒꯤ ꯄ꯭ꯔꯊꯅꯥꯗ ꯇꯥꯕꯤꯗꯕꯅꯤ. ꯑꯩꯈꯣꯏꯅ ꯏꯁꯣꯔꯗ ꯍꯥꯏꯖꯕ ꯃꯇꯝꯗ ꯇꯥꯕꯤꯗꯕ ꯍꯥꯏꯕꯁꯦ ꯀꯅꯥꯒꯤ ꯑꯁꯣꯏꯕꯅꯣ ꯍꯥꯏꯕ ꯃꯇꯝꯗ ꯏꯁꯣꯔꯒꯤ ꯑꯁꯣꯏꯕ ꯅꯠꯇꯦ, ꯑꯩꯈꯣꯏꯒꯤ ꯑꯁꯣꯏꯕꯅꯤ. ꯃꯁꯤꯅꯤ ꯌꯥꯝꯅ ꯃꯔꯨ ꯑꯣꯏꯔꯤꯁꯦ. ꯑꯗꯨꯅ ꯑꯩꯈꯣꯏꯅ ꯑꯍꯨꯝꯁꯨꯕ ꯀꯟꯗꯤꯁꯟ, ꯑꯩꯈꯣꯏꯅ ꯏꯁꯣꯔꯗ ꯍꯥꯏꯖꯕꯁꯦ ꯇꯥꯕꯤꯒꯦ ꯍꯥꯏꯔꯒꯗꯤ ꯑꯩꯈꯣꯏꯅ ꯀꯔꯤ ꯇꯧꯕ ꯇꯥꯏ ꯍꯥꯏꯕ ꯃꯇꯝꯗ ꯏꯁꯣꯔꯒꯤ ꯌꯥꯊꯪꯁꯤꯡ ꯑꯁꯦ ꯉꯥꯛꯄ ꯇꯥꯏ. ꯏꯁꯣꯔꯒꯤ ꯕꯥꯏꯕꯜꯗ ꯍꯥꯏꯔꯤꯕ ꯈꯨꯗꯤꯡꯃꯛ ꯑꯁꯦ ꯑꯩꯈꯣꯏꯅ ꯏꯟꯕ ꯇꯥꯏ ꯍꯥꯏꯕꯁꯤꯅꯤ. ꯃꯁꯤꯅ ꯑꯍꯨꯝꯁꯨꯕ ꯀꯟꯗꯤꯁꯟꯅꯤ. ꯑꯗꯨꯒ ꯃꯔꯤꯁꯨꯕ ꯀꯟꯗꯤꯁꯟ ꯑꯃꯨꯛ ꯑꯩꯈꯣꯏꯅ ꯌꯦꯡꯁꯦ. ꯃꯔꯤꯁꯨꯕꯗ ꯊꯥꯖꯕ ꯂꯩꯒꯗꯕꯅꯤ. ꯑꯩꯈꯣꯏꯅ ꯊꯥꯖꯕ ꯂꯩꯇ꯭ꯔꯒꯗꯤ, ꯑꯩꯈꯣꯏꯅ ꯅꯤꯔꯤꯕ ꯑꯗꯨꯗ ꯏꯁꯣꯔꯅ ꯄꯤꯕꯤꯒꯅꯤ ꯍꯥꯏꯕ ꯑꯩꯈꯣꯏꯅ ꯊꯥꯖꯕ ꯂꯩꯇ꯭ꯔꯒꯗꯤ ꯑꯩꯈꯣꯏꯒꯤ ꯄ꯭ꯔꯊꯅꯥꯗꯣ ꯑꯩꯈꯣꯏ ꯀꯩꯗꯧꯅꯨꯡꯗ ꯐꯪꯉꯣꯏ. ꯃꯥꯔꯛ 11:24 ꯍꯥꯏ, ꯃꯔꯝ ꯑꯗꯨꯅ ꯑꯩꯅ ꯅꯈꯣꯏꯗ ꯍꯥꯏꯔꯤ, ꯅꯈꯣꯏꯒꯤ ꯑꯄꯥꯝꯕ ꯑꯗꯨ
nakhoi apamba adu nakhoina prathana tauba matamda new aduga thajau madu phangle haina nakhoina madu phanglabani hai masina haidibse kaino ꯑꯩꯈꯣꯏꯅ ꯀꯔꯤꯒꯨꯝꯕ ꯑꯃ ꯑꯩꯈꯣꯏꯒꯤ ꯗꯔꯀꯥꯔ ꯂꯩꯕ ꯑꯃ ꯏꯁꯣꯔꯒꯤ ꯑꯅꯤꯡꯕꯒꯤ ꯃꯇꯨꯡ ꯏꯟꯅ ꯍꯤꯡꯕ ꯃꯇꯝꯗ ꯑꯩꯈꯣꯏꯅ ꯏꯁꯣꯔꯉꯣꯟꯗ ꯄ꯭ꯔꯥꯊꯅꯥ ꯇꯧꯕ ꯃꯇꯝꯗ ꯑꯩꯈꯣꯏꯅ ꯊꯥꯖꯒꯗꯕꯅꯤ ꯃꯗꯨ ꯏꯁꯣꯔꯗꯒꯤ ꯐꯪꯂꯦ ꯍꯥꯏꯕꯁꯦ ꯑꯩꯈꯣꯏꯅ ꯊꯥꯖꯒꯗꯕꯅꯤ ꯑꯗꯨ ꯑꯣꯏꯕ ꯇꯥꯔꯒꯗꯤ ꯑꯩꯈꯣꯏꯅ ꯐꯪꯒꯅꯤ ꯍꯥꯏ ꯑꯗꯨꯒ ꯃꯥꯔꯛ 9ꯒꯤ ꯑꯩꯈꯣꯏꯅ 23ꯗꯁꯨ ꯑꯁꯨꯝꯅ ꯍꯥꯏ ꯌꯤꯁꯨꯅ ꯃꯉꯣꯟꯗ ꯍꯥꯏꯔꯝꯃꯤ ꯅꯍꯥꯛꯅ ꯑꯩꯕꯨ ꯊꯥꯖꯕ꯭ꯔꯥ ꯊꯥꯖꯔꯒꯗꯤ ꯊꯥꯖꯕ ꯃꯉꯣꯟꯗ ꯄꯨꯝꯅꯃꯛ ꯑꯣꯏꯊꯣꯛꯄꯅꯤ ꯍꯥꯏ ꯑꯗꯨꯒ 10ꯒ ꯁꯤꯗ ꯑꯁꯨꯝꯅ ꯍꯥꯏ ꯃꯁꯤꯅ ꯍꯥꯏꯕꯗꯤ ꯀꯩꯅꯣ ꯍꯥꯏꯇꯅꯤ ꯊꯥꯖꯕ ꯃꯉꯣꯟ ꯑꯗꯨꯗ ꯄꯣꯠ ꯈꯨꯗꯤꯡꯃꯛ ꯑꯣꯏꯊꯣꯛꯀꯅꯤ ꯍꯥꯏꯕꯅꯤ ꯁꯤꯅꯥꯎꯁꯦ ꯑꯩꯈꯣꯏꯅ ꯊꯥꯖꯕ ꯍꯥꯏꯕꯁꯦ ꯌꯥꯝ ꯃꯔꯨ ꯑꯣꯏ ꯑꯩꯈꯣꯏꯅ ꯍꯪꯈ꯭ꯔꯕ ꯃꯇꯨꯡꯗ ꯑꯩꯈꯣꯏꯅ ꯏꯁꯣꯔꯅ ꯁꯣꯏꯗꯅ ꯄꯤꯕꯤꯒꯅꯤ ꯍꯥꯏꯅ ꯊꯥꯖꯒꯗꯕꯅꯤ ꯀꯔꯤꯒꯨꯝꯕ ꯆꯤꯡꯅꯕ ꯂꯩꯔꯒꯗꯤ ꯑꯩꯈꯣꯏ ꯐꯪꯉꯔꯣꯏ ꯑꯩꯅ ꯍꯧꯖꯤꯛ ꯍꯪꯉꯤꯕꯁꯤꯕꯨ ꯑꯁ ꯄꯤꯔꯣꯏꯗ ꯏꯁꯣꯔꯅ ꯀꯥꯅ ꯑꯗꯨꯃꯥꯏꯅ ꯂꯩꯊꯣꯛꯈ꯭ꯔꯕ ꯑꯗꯨꯗꯤ ꯑꯩꯈꯣꯏꯅ ꯀꯩꯗꯧꯅꯨꯡꯗ ꯐꯪꯉꯔꯣꯏ ꯑꯩꯈꯣꯏꯅ ꯊꯥꯖꯕ ꯍꯥꯏꯕꯁꯦ ꯌꯥꯝꯅ ꯃꯔꯨ ꯑꯣꯏ ꯍꯥꯏꯕꯁꯦ ꯃꯁꯤ ꯑꯃ ꯂꯩꯔꯦ ꯑꯗꯨꯒ ꯃꯦꯊ꯭ꯌꯨ 12ꯒ 22ꯗ ꯑꯁꯨꯝꯅ ꯍꯥꯏꯔꯤ ꯏꯪꯂꯤꯁꯇ ꯄꯥꯒꯦ and all things whatsoever ye ask in prayer believing ye shall receive hai ꯑꯩꯈꯣꯏꯅ ꯄ꯭ꯔꯥꯊꯅꯥꯗ ꯑꯩꯈꯣꯏꯅ ꯍꯪꯅꯤꯡꯕ ꯈꯨꯗꯤꯡꯃꯛ ꯑꯗꯨ ꯍꯪꯕ ꯃꯇꯝꯗ ꯊꯥꯖꯧ ꯃꯗꯨ ꯐꯪꯂꯦ ꯍꯥꯏꯅ ꯍꯥꯏ ꯑꯗꯨ ꯑꯣꯏꯇꯥꯔꯗꯤ ꯑꯩꯈꯣꯏꯅ ꯐꯪꯒꯅꯤ ꯍꯥꯏ ꯑꯩꯈꯣꯏꯅ ꯅꯤꯕꯗ ꯑꯩꯈꯣꯏꯅ ꯊꯥꯖꯔꯒ ꯅꯤꯕ ꯑꯣꯏꯇꯥꯔꯒꯗꯤ ꯑꯩꯅ ꯅꯤꯔꯤꯕꯁꯦ ꯏꯁꯣꯔꯅ ꯁꯣꯏ ꯄꯤꯕꯤꯒꯅꯤ ꯍꯥꯏꯅ ꯑꯩꯈꯣꯏꯅ ꯊꯥꯖꯔꯒ ꯍꯪꯕ ꯑꯣꯏꯔꯕꯗꯤ ꯑꯩꯈꯣꯏꯅ ꯐꯪꯒꯅꯤ ꯍꯥꯏ ꯑꯩꯈꯣꯏꯅ ꯊꯥꯖꯗ꯭ꯔꯒꯗꯤ ꯑꯩꯈꯣꯏꯅ ꯀꯩꯗꯧꯅꯨꯡꯗ ꯐꯪꯉꯣꯏ ꯍꯥꯏꯕꯁꯦ ꯃꯁꯤꯅꯤ ꯊꯥꯖꯕ ꯍꯥꯏꯕꯁꯦ ꯌꯥꯝ ꯃꯔꯨ ꯑꯣꯏ ꯊꯥꯖꯕ ꯍꯥꯏꯕꯁꯤꯅ ꯀꯔꯤꯅꯣ ꯍꯥꯏꯔꯀꯥꯟꯗ ꯀꯔꯤ ꯃꯊꯧ ꯇꯧꯏ ꯍꯥꯏꯕ ꯃꯇꯝꯗ ꯊꯥꯖꯕ ꯑꯁꯤꯒꯤ ꯃꯄꯥꯟꯅ ꯑꯩꯈꯣꯏꯅ ꯏꯁꯣꯔꯗ ꯃꯈꯥ ꯄꯣꯟꯖꯔꯤꯕꯅꯤ ꯃꯁꯤ ꯍꯥꯏꯕꯁꯦ ꯑꯩꯈꯣꯏꯅ ꯀꯥꯎꯕ ꯌꯥꯗꯦ ꯑꯗꯨꯒ ꯃꯊꯪꯗ ꯑꯃꯨꯛ ꯑꯩꯈꯣꯏꯅ ꯌꯦꯡꯁꯤ ꯖꯦꯝꯁ 1:6ꯗ ꯑꯩꯈꯣꯏꯅ ꯃꯅꯤꯄꯨꯔꯗꯗꯤ ꯖꯦꯀꯣꯕ ꯍꯥꯏ ꯑꯗꯨ ꯈꯔꯗꯤ ꯑꯗꯨꯅ ꯃꯁꯤꯒꯤ 1:3ꯗ ꯑꯁꯨꯝꯅ ꯍꯥꯏ but let him ask in faith ꯇꯥꯌꯨꯡꯁꯨꯡ ꯃꯍꯥꯛꯅ ꯊꯥꯖꯗꯨꯅ ꯍꯪꯉꯨ nothing wavering ꯀꯔꯤꯁꯨ ꯆꯣꯛꯊꯕ ꯄꯨꯛꯅꯤꯡ ꯍꯟꯊꯕ ꯂꯩꯒꯅꯨ for he that wavered is like a wave of sea driven with wind and tossed ꯑꯗꯨꯒ ꯃꯉꯣꯟꯗ ꯅꯤꯡꯍꯟꯅꯕ ꯂꯩꯔꯤꯕ ꯃꯍꯥꯛ ꯑꯗꯨꯗꯤ ꯀꯩꯅꯣ ꯅꯨꯡꯁꯤꯠꯅ ꯍꯨꯝꯗꯨꯅ ꯄꯨꯔꯤꯕ ꯁꯃꯨꯗ꯭ꯔꯒꯤ ꯏꯊꯛꯀꯨꯝꯕꯅꯤ ꯍꯥꯏ ꯁꯤꯅꯥꯎꯁꯪ ꯁꯤꯗ ꯍꯥꯏꯕꯁꯤ ꯀꯔꯤꯅꯣ ꯍꯥꯏꯇꯥꯔꯗꯤ ꯑꯩꯈꯣꯏꯅ ꯍꯪꯈ꯭ꯔꯕ ꯃꯇꯨꯡꯗ ꯑꯩꯈꯣꯏꯅ ꯅꯤꯡꯁꯤꯡ ꯃꯥꯡꯖꯤꯟꯅꯗꯨꯅ ꯂꯩꯔꯕ ꯑꯗꯨ ꯑꯣꯏꯇꯥꯔꯒꯗꯤ ꯑꯩꯈꯣꯏꯁꯦ ꯐꯪꯉꯣꯏ ꯁꯃꯨꯗ꯭ꯔꯒꯤ ꯏꯊꯛ ꯅꯨꯡꯁꯤꯠꯅ ꯍꯨꯝꯅꯤꯡꯕ ꯃꯥꯏꯀꯩꯗ ꯄꯨꯕꯒꯨꯝꯅ ꯑꯗꯨꯝꯅ ꯑꯩꯈꯣꯏꯒꯤ ꯄꯨꯟꯁꯤꯁꯦ ꯑꯣꯏꯒꯅꯤ ꯍꯥꯏꯕꯅꯤ ꯁꯤꯅꯥꯎꯁꯤꯡ ꯑꯩꯈꯣꯏꯅ ꯍꯪꯕ ꯃꯇꯝꯗ ꯏꯁꯣꯔꯉꯣꯟꯗ ꯊꯥꯖꯁꯤ ꯊꯥꯖꯗꯨꯅ ꯍꯪꯂꯕ ꯃꯇꯝꯗ ꯑꯩꯈꯣꯏꯅ ꯄ꯭ꯔꯥꯊꯅꯥ ꯇꯧꯈꯤꯕ ꯇꯥꯔꯒꯗꯤ ꯊꯥꯖꯗꯨꯅ ꯑꯩꯈꯣꯏ ꯃꯉꯣꯟꯗ ꯃꯈꯥ ꯄꯣꯟꯖꯁꯤ ꯑꯗꯨ ꯃꯇꯝꯗ ꯏꯁꯣꯔꯅ ꯁꯣꯏꯗꯅ ꯇꯥꯕꯤꯒꯅꯤ ꯍꯥꯏꯕꯁꯦ ꯑꯩꯈꯣꯏꯅ ꯃꯁꯤꯅꯤ ꯑꯗꯨꯅ ꯑꯩꯈꯣꯏꯅ ꯏꯁꯣꯔꯗ ꯊꯥꯖꯕ ꯍꯥꯏꯕꯁꯦ ꯀꯔꯤꯅꯣ ꯍꯥꯏꯕ ꯃꯇꯝꯗ ꯑꯩꯈꯣꯏꯅ ꯑꯍꯤꯡꯕ ꯊꯥꯖꯕ ꯍꯥꯏꯕꯁꯦ ꯑꯩꯈꯣꯏꯅ ꯂꯩꯒꯗꯕꯅꯤ ꯑꯍꯤꯡꯕ ꯊꯥꯖꯕ ꯑꯁꯤꯒꯤ ꯃꯄꯥꯟꯅ ꯑꯩꯈꯣꯏꯒꯤ ꯊꯋꯥꯏ ꯑꯁꯦ ꯑꯩꯈꯣꯏꯒꯤ ꯊꯃꯣꯏ ꯑꯁꯦ ꯏꯁꯣꯔꯗ ꯄꯤꯖꯒꯗꯕꯅꯤ ꯏꯁꯣꯔꯗ ꯊꯝꯒꯗꯕꯅꯤ ꯑꯗꯨ ꯑꯣꯏꯕ ꯇꯥꯔꯒꯗꯤ ꯃꯍꯥꯛꯅ ꯑꯩꯈꯣꯏꯗ ꯋꯥꯁꯛꯄꯤꯕꯁꯦ ꯁꯨꯡꯁꯣꯏ ꯁꯣꯏꯗꯅ ꯑꯩꯈꯣꯏꯅ ꯐꯪꯒꯅꯤ ꯑꯗꯨꯅ ꯑꯩꯈꯣꯏꯒꯤ ꯊꯥꯖꯕ ꯑꯁꯤꯒꯤ ꯉꯝꯈꯩ ꯍꯥꯏꯕꯁꯦ ꯂꯩꯇꯕꯅꯤ ꯊꯥꯖꯕ ꯍꯥꯏꯕꯁꯤ ꯀꯔꯤꯅꯣ ꯑꯩ ꯁꯝꯂꯞꯅ ꯍꯥꯏꯖꯒꯦ ꯊꯥꯖꯕ ꯍꯥꯏꯕꯁꯤ ꯀꯔꯤꯅꯣ ꯍꯥꯏꯗꯤ ꯊꯥꯖꯕ ꯍꯥꯏꯕꯁꯤ ꯏꯁꯣꯔꯅ ꯋꯥꯁꯛꯈꯤꯕ ꯑꯗꯨ ꯁꯨꯡꯁꯣꯏ ꯁꯣꯏꯗꯅ ꯇꯧꯏ ꯍꯥꯏꯅ ꯑꯩꯈꯣꯏꯅ ꯅꯤꯡꯕꯁꯦ ꯁꯨꯡꯁꯣꯏ ꯁꯣꯏꯗꯅ ꯄꯥꯡꯊꯣꯛꯏ ꯍꯥꯏꯕꯁꯦ ꯃꯁꯤꯕꯨꯅꯦ ꯑꯩꯈꯣꯏꯅ ꯊꯥꯖꯕ ꯅꯠꯇ꯭ꯔꯒ ꯏꯆꯝ ꯆꯝꯅ ꯍꯥꯏꯕꯗ ꯕꯥꯏꯕꯜꯗ ꯍꯥꯏꯔꯤꯕ ꯏꯁꯣꯔꯒꯤ ꯋꯥꯍꯩ ꯑꯩꯈꯣꯏꯅ ꯂꯧꯁꯟꯗꯨꯅ ꯏꯟꯕꯁꯦ ꯃꯁꯤ ꯊꯥꯖꯕꯅꯤ ꯃꯁꯤ ꯅꯠꯇ꯭ꯔꯒꯗꯤ ꯑꯩꯈꯣꯏꯗ ꯊꯥꯖꯕ ꯂꯩꯇꯦ ꯊꯥꯖꯧ ꯍꯥꯏꯕꯁꯦ ꯃꯁꯤꯅꯤ ꯊꯥꯖꯕ ꯍꯥꯏꯕꯁꯦ ꯃꯁꯤꯅꯤ ꯏꯁꯣꯔꯒꯤ ꯋꯥꯍꯩ ꯑꯩꯈꯣꯏꯅ ꯏꯁꯣꯔꯅ ꯍꯥꯏꯔꯝꯂꯤꯕ ꯋꯥꯍꯩꯁꯤꯡ ꯑꯁꯤꯗ ꯑꯩꯈꯣꯏꯅ ꯂꯧꯁꯜꯂꯕ ꯑꯩꯈꯣꯏꯅ ꯏꯜꯂꯕ ꯃꯇꯝꯗ ꯑꯩꯈꯣꯏꯒꯤ ꯊꯥꯖꯕꯁꯦ ꯌꯥꯝꯅ ꯍꯦꯟꯒꯠꯀꯅꯤ ꯃꯁꯤꯅꯤ ꯑꯩꯈꯣꯏꯅ ꯊꯥꯖꯕ ꯍꯥꯏꯕꯁꯦ ꯑꯁꯨꯃꯥꯏꯅ ꯇꯧꯗꯅ ꯑꯩꯈꯣꯏꯅ ꯏꯁꯣꯔꯉꯣꯟꯗ ꯃꯈꯥ ꯄꯣꯟꯒꯗꯕꯅꯤ ꯑꯗꯨꯅ ꯁꯩꯇꯥꯅ ꯑꯩꯈꯣꯏꯅ ꯆꯠꯂꯤꯕ ꯂꯝꯕꯤ ꯑꯁꯤꯗ ꯑꯌꯦꯠꯄ ꯑꯊꯤꯡꯕ ꯀꯌꯥꯃꯔꯨꯝ ꯆꯤꯡꯖꯥꯎꯒꯨꯝꯅ ꯄꯩꯁꯟꯗꯨꯅ ꯊꯝꯃꯤ ꯑꯗꯨꯕꯨ ꯀꯩꯗꯧꯒꯦ ꯍꯥꯏꯕ ꯃꯇꯝꯗ ꯃꯗꯨ ꯑꯩꯈꯣꯏꯅ ꯏꯁꯣꯔꯉꯣꯟꯗ ꯆꯪꯕ ꯃꯇꯝꯗ ꯀꯔꯤ ꯑꯣꯏꯒꯅꯤ ꯍꯥꯏꯕꯗ ꯑꯩꯈꯣꯏꯅ ꯎꯆꯤꯅ ꯏꯟꯕ ꯃꯈꯣꯏꯒꯤ ꯏꯟꯊꯣꯔꯛꯄ ꯃꯆꯥꯛ ꯑꯗꯨꯒꯨꯝꯅ ꯑꯣꯏꯒꯅꯤ ꯑꯗꯨꯒꯨꯝꯕ ꯆꯤꯡ ꯃꯆꯥꯗꯣ ꯑꯗꯨꯒꯨꯝꯅ ꯑꯣꯏꯒꯅꯤ ꯑꯗꯨꯅ ꯑꯩꯈꯣꯏꯅ ꯊꯥꯖꯕ ꯂꯩꯔꯒꯗꯤ ꯑꯩꯈꯣꯏꯅ ꯑꯣꯏꯊꯣꯛꯇꯕ ꯀꯔꯤꯁꯨ ꯂꯩꯔꯣꯏ ꯑꯗꯨꯅ ꯒꯣꯁꯄꯦꯜꯗ ꯑꯩꯈꯣꯏꯅ ꯍꯥꯏ
Prabhu Jisu Krishna hai kari haiba matamda ꯑꯩꯈꯣꯏꯒꯤ ꯊꯥꯖꯕꯁꯦ ꯀꯌꯥꯃꯨꯛ ꯂꯩꯕ ꯍꯪꯒꯥꯝ ꯃꯔꯨꯃꯨꯛ ꯆꯥꯎꯕ ꯊꯥꯖꯕ ꯑꯩꯈꯣꯏꯗ ꯂꯩꯔꯒꯗꯤ ꯆꯤꯡ ꯐꯥꯎꯕ ꯃꯐꯝꯁꯤꯗꯒꯤꯅ ꯃꯐꯝ ꯍꯣꯡꯍꯟꯕ ꯉꯝꯒꯅꯤ ꯍꯥꯏꯕꯅꯤ ꯏꯆꯤꯟꯅꯥꯎꯁꯤꯡ ꯃꯁꯤꯅ ꯍꯥꯏꯔꯤꯕ ꯑꯁꯤꯒꯤ ꯑꯔꯊ ꯀꯔꯤꯅꯣ ꯃꯁꯤ ꯑꯩꯈꯣꯏꯅ ꯁꯨꯝ ꯌꯦꯡꯕ ꯃꯇꯝꯗ ꯍꯣꯏ ꯑꯩꯈꯣꯏꯅ ꯐꯅ ꯊꯥꯖꯕ ꯂꯩꯔꯒꯁꯨ ꯏꯁꯣꯔꯒꯤ ꯌꯥꯊꯪ ꯃꯈꯩ ꯍꯥꯏꯕ ꯏꯜꯂꯒꯁꯨ ꯑꯩꯈꯣꯏꯅ ꯄ꯭ꯔꯊꯅꯥ ꯇꯧꯗꯨꯅ ꯑꯩꯈꯣꯏꯒꯤ ꯏꯃꯥꯡꯗ ꯂꯩꯔꯤꯕ ꯆꯤꯡ ꯑꯆꯧꯕꯁꯦ ꯏꯁꯣꯔ ꯃꯁꯤ ꯁꯃꯨꯗ꯭ꯔ ꯏꯌꯥꯏꯗ ꯊꯥꯗꯧ ꯍꯥꯏꯅ ꯑꯩꯈꯣꯏꯅ ꯄ꯭ꯔꯊꯅꯥ ꯇꯧꯔꯒꯁꯨ ꯃꯁꯤ ꯁꯨꯡꯇꯥ ꯇꯥꯕꯤꯔꯣꯏ ꯃꯁꯤꯒꯤ ꯍꯥꯏꯔꯤꯕꯒꯤ ꯑꯔꯊꯗꯤ ꯀꯔꯤꯅꯣ ꯍꯥꯏꯀꯥꯟꯗ ꯑꯩꯈꯣꯏꯒꯤ ꯄꯨꯟꯁꯤꯗ ꯂꯥꯛꯄ ꯑꯌꯦꯠꯄ ꯊꯤꯡꯕ ꯁꯩꯇꯥꯟꯅ ꯄꯤꯕ ꯑꯩꯈꯣꯏꯅ ꯄꯥꯡꯊꯣꯛꯄ ꯉꯝꯃꯣꯏ ꯍꯥꯏꯕ ꯑꯆꯧ ꯑꯆꯧꯕꯗꯣ ꯆꯤꯡꯖꯥꯎꯒꯨꯝꯅ ꯆꯥꯎꯕ ꯀꯌꯥ ꯑꯩꯈꯣꯏꯗ ꯂꯩꯔꯝꯕ ꯌꯥꯏ ꯑꯗꯨꯕꯨ ꯑꯩꯈꯣꯏꯅ ꯏꯁꯣꯔꯉꯣꯟꯗ ꯊꯥꯖꯕ ꯃꯇꯝꯗ ꯊꯥꯖꯔꯒ ꯂꯩꯕ ꯃꯇꯝꯗꯗꯤ ꯊꯥꯖꯔꯒ ꯏꯁꯣꯔꯉꯣꯟꯗ ꯄ꯭ꯔꯊꯅꯥ ꯇꯧꯕ ꯃꯇꯝꯗ ꯍꯥꯏꯖꯕ ꯃꯇꯝꯗꯗꯤ ꯑꯩꯈꯣꯏꯅ ꯄꯨꯟꯁꯤꯗ ꯁꯨꯡꯂꯧ ꯂꯧꯊꯣꯛꯄ ꯉꯝꯃꯔꯣꯏ ꯍꯥꯏꯔꯤꯕ ꯄ꯭ꯔꯣꯕ꯭ꯂꯦꯝ ꯑꯆꯧ ꯑꯆꯧꯕ ꯑꯩꯈꯣꯏꯅ ꯈꯥꯡꯕ ꯉꯝꯃꯔꯣꯏ ꯍꯥꯏꯔꯤꯕ ꯆꯤꯡꯖꯥꯎꯒꯨꯝꯅ ꯆꯥꯎꯔꯕ ꯑꯩꯈꯣꯏꯗ ꯂꯩꯕ ꯋꯥꯊꯣꯛ ꯄ꯭ꯔꯣꯕ꯭ꯂꯦꯝ ꯂꯩꯔꯤꯕ ꯃꯌꯥꯝ ꯑꯗꯨ ꯏꯁꯣꯔꯅ ꯏꯔꯥꯏ ꯂꯥꯏꯅ ꯃꯐꯝ ꯍꯣꯡꯗꯣꯛꯀꯅꯤ ꯍꯥꯏꯕꯁꯦ ꯃꯁꯤꯅꯤ ꯑꯩꯈꯣꯏꯅ ꯏꯖꯔꯦꯜ ꯃꯆꯥꯁꯤꯡꯅ ꯑꯩꯈꯣꯏꯅ ꯀꯔꯤ ꯇꯧꯒꯦ ꯍꯥꯏꯕ ꯃꯇꯝꯗ ꯏꯖꯤꯞꯇꯒꯤ ꯃꯈꯣꯏ ꯏꯁꯣꯔꯅ ꯆꯤꯡꯗꯨꯅ ꯄꯨꯔꯗꯨꯅ ꯂꯥꯛꯑꯦ ꯂꯝꯍꯥꯡꯗ ꯂꯩꯕ ꯃꯇꯝꯗ ꯀꯩꯗꯧꯏ ꯃꯈꯣꯏꯅ ꯑꯣꯏꯗꯁꯨ ꯌꯦꯠꯇꯁꯨ ꯆꯤꯡ ꯑꯗꯨꯒ ꯃꯈꯣꯏꯒꯤ ꯃꯅꯤꯡꯗꯅ ꯏꯖꯔꯦꯜꯒꯤ ꯂꯥꯟꯃꯤꯁꯤꯡꯅ ꯃꯈꯣꯏꯕꯨ ꯇꯥꯟꯅꯔꯦ ꯃꯈꯣꯏꯒꯤ ꯂꯧꯐꯝ ꯀꯔꯤꯁꯨ ꯂꯩꯇꯦ ꯑꯗꯨꯒ ꯃꯃꯥꯡꯗꯅ ꯄꯥꯛꯈ꯭ꯔꯕ ꯁꯃꯨꯗ꯭ꯔ ꯍꯥꯏꯕꯗꯤ ꯔꯦꯗ ꯁꯤ ꯍꯥꯏꯕꯗꯨꯅ ꯃꯈꯣꯏꯒꯤ ꯃꯃꯥꯡꯗ ꯂꯩꯔꯦ ꯑꯗꯨ ꯃꯇꯝꯗ ꯀꯔꯤ ꯇꯧꯏ ꯍꯥꯏꯕ ꯃꯇꯝꯗ ꯃꯈꯣꯏꯒꯤꯗꯃꯛ ꯆꯦꯟꯅꯤꯡꯉꯥꯏ ꯂꯝꯕꯤ ꯀꯔꯤꯁꯨ ꯂꯩꯇꯦ ꯑꯗꯨꯅ ꯃꯗꯨꯗ ꯂꯩꯔꯤꯕ ꯃꯤ ꯈꯨꯗꯤꯡꯃꯛꯀꯤ ꯋꯥꯈꯜꯗꯤ ꯀꯔꯤꯅꯣ ꯍꯥꯏꯕ ꯃꯇꯝꯗ ꯑꯩꯈꯣꯏ ꯁꯣꯏꯗꯅ ꯁꯤꯔꯒꯅꯤ ꯑꯗꯨꯅ ꯃꯣꯁꯦꯁꯇ ꯃꯈꯣꯏꯅ ꯃꯨꯔꯨꯝ ꯁꯣꯟꯊꯔꯦ ꯀꯔꯤꯒꯤꯗꯃꯛ ꯑꯩꯈꯣꯏꯅ ꯑꯩꯈꯣꯏꯕꯨ ꯃꯐꯝ ꯂꯝꯃꯥꯡ ꯑꯁꯤꯗ ꯄꯨꯊꯣꯔꯛꯏꯕꯅ ꯑꯩꯈꯣꯏꯒꯤ ꯃꯣꯡꯐꯝ ꯏꯖꯤꯞꯇ ꯂꯩꯇꯕꯒꯤ ꯃꯐꯝ ꯑꯁꯤꯗ ꯑꯩꯈꯣꯏꯕꯨ ꯇꯨꯝꯅ ꯃꯥꯡꯍꯜꯂꯒꯦꯔꯥ ꯍꯥꯏꯗꯨꯅ ꯃꯈꯣꯏꯗ ꯀꯝꯄ꯭ꯂꯦꯟ ꯇꯧꯕ ꯍꯧꯔꯦ ꯑꯗꯨ ꯃꯇꯝꯗ ꯀꯔꯤ ꯇꯧꯒꯦ ꯍꯥꯏꯕ ꯃꯇꯝꯗ ꯏꯁꯣꯔꯅ ꯃꯣꯖꯦꯁꯅ ꯏꯁꯣꯔꯉꯣꯟꯗ ꯍꯥꯏꯖꯩ ꯑꯗꯨ ꯃꯇꯝꯗ ꯏꯁꯣꯔꯅ ꯍꯥꯏ ꯀꯔꯤꯒꯤꯗꯃꯛ ꯀꯤꯒꯅꯨ ꯑꯩꯅ ꯅꯪꯒꯤꯗꯃꯛ ꯑꯔꯥꯡ ꯈꯨꯕꯝ ꯃꯤꯁꯤꯡꯒꯤ ꯃꯃꯥꯡꯗ ꯎꯠꯄꯤꯒꯅꯤ ꯍꯥꯏ ꯅꯪꯒꯤ ꯅꯈꯨꯠꯇ ꯂꯩꯔꯤꯕꯗꯣ ꯀꯔꯤꯅꯣ ꯆꯩꯁꯨꯅꯤ ꯍꯥꯏꯔꯤꯕ ꯆꯩꯁꯨꯗꯨꯅ ꯁꯃꯨꯗ꯭ꯔ ꯑꯁꯤꯒꯤꯗ ꯍꯦꯛꯇ ꯌꯩꯌꯨ ꯑꯗꯨ ꯃꯇꯝꯗ ꯁꯃꯨꯗ꯭ꯔꯁꯦ ꯑꯅꯤ ꯊꯣꯛꯅ ꯈꯥꯏꯒꯅꯤ ꯍꯥꯏ ꯑꯁꯨꯃꯥꯏꯅ ꯇꯧꯗꯅ ꯏꯁꯣꯔ ꯃꯣꯁꯦꯁꯅ ꯃꯤꯁꯤꯡꯒꯤ ꯃꯃꯥꯡꯗ ꯍꯥꯏꯔꯤꯕ ꯁꯃꯨꯗ꯭ꯔꯗꯣ ꯃꯥꯒꯤ ꯆꯩꯅ ꯌꯩꯕ ꯃꯇꯝꯗ ꯁꯃꯨꯗ꯭ꯔꯗꯣ ꯇꯪꯈꯥꯏ ꯈꯥꯏ ꯑꯗꯨꯒ ꯃꯗꯨꯒꯤ ꯃꯌꯥꯏꯗꯣ ꯏꯀꯪ ꯑꯣꯏ ꯑꯁꯨꯃꯥꯏꯅ ꯇꯧꯗꯅ ꯃꯈꯣꯏꯅ ꯑꯗꯨ ꯂꯥꯟꯊꯣꯛꯑꯒ ꯆꯠꯂꯦ ꯑꯩꯈꯣꯏꯒꯤ ꯏꯆꯤꯟ ꯏꯅꯥꯎꯁꯤꯡ ꯃꯁꯤꯗꯒꯤ ꯑꯩꯈꯣꯏꯅ ꯇꯝꯕ ꯌꯥꯕ ꯄꯔꯥꯗꯤ ꯀꯔꯤꯅꯣ ꯍꯥꯏꯀꯥꯟꯗ ꯏꯁꯣꯔꯒꯤ ꯃꯐꯝꯗ ꯇꯧꯕ ꯉꯝꯗꯕ ꯀꯔꯤꯁꯨ ꯂꯩꯇꯦ ꯏꯁꯣꯔꯅ ꯃꯥꯂꯦꯝ ꯄ꯭ꯔꯤꯊꯤꯕꯤ ꯑꯁꯤ ꯁꯦꯝꯕꯤꯕꯁꯦ ꯃꯍꯥꯛꯀꯤ ꯆꯤꯟꯗꯒꯤ ꯊꯣꯛꯂꯛꯄ ꯋꯥꯍꯩꯅ ꯄꯨꯝꯅꯃꯛ ꯁꯦꯝꯈꯤꯕꯅꯤ ꯃꯍꯥꯛꯅ ꯌꯥꯊꯪ ꯑꯃ ꯄꯤꯕ ꯃꯇꯝꯗ ꯄꯨꯝꯅꯃꯛ ꯑꯁꯤ ꯏꯜꯂꯤꯕꯅꯤ ꯑꯗꯨꯒ ꯑꯩꯈꯣꯏꯅ ꯈꯪꯒꯗꯕ ꯑꯃꯗꯤ ꯂꯦꯡꯂꯤ ꯄꯥꯜꯂꯤꯕ ꯊꯋꯥꯏ ꯄꯥꯟꯕ ꯖꯤꯕ ꯈꯨꯗꯤꯡꯃꯛ ꯑꯁꯦ ꯏꯁꯣꯔꯅ ꯌꯥꯊꯪ ꯄꯤꯕꯗ ꯏꯟꯗꯕ ꯀꯔꯤꯁꯨ ꯂꯩꯇꯦ ꯑꯗꯨꯅ ꯄꯨꯝꯅꯃꯛ ꯑꯁꯤ ꯏꯁꯣꯔꯅ ꯏꯜꯂꯤꯕꯅꯤ ꯑꯩꯈꯣꯏꯅ ꯏꯁꯣꯔꯗ ꯊꯥꯖꯁꯤ ꯑꯗꯨ ꯑꯣꯏꯕ ꯇꯥꯔꯒꯗꯤ ꯑꯩꯈꯣꯏꯅ ꯉꯝꯗꯕ ꯍꯥꯏꯕꯗꯣ ꯀꯔꯤꯁꯨ ꯂꯩꯇꯦ ꯄꯨꯝꯅꯃꯛ ꯑꯗꯣ ꯑꯩꯈꯣꯏꯅ ꯉꯝꯒꯅꯤ ꯑꯩꯈꯣꯏꯉꯣꯟꯗ ꯊꯥꯖꯕ ꯍꯥꯏꯕꯁꯦ ꯂꯩꯁꯤ ꯍꯥꯏꯕꯁꯤꯅꯦ ꯄꯨꯝꯅꯃꯛ ꯏꯁꯣꯔꯅ ꯑꯩꯈꯣꯏꯒꯤꯗꯃꯛ ꯁꯦꯝꯕꯤꯕꯅꯤ ꯏꯁꯣꯔꯅ ꯄꯨꯝꯅꯃꯛ ꯑꯩꯈꯣꯏꯒꯤꯗꯃꯛ ꯑꯐꯕ ꯀꯌꯥ ꯄꯥꯡꯊꯣꯛꯄꯤꯔꯤꯕꯅꯤ ꯑꯗꯨꯅ ꯑꯩꯈꯣꯏꯅ ꯃꯔꯤꯁꯨꯕ ꯀꯟꯗꯤꯁꯟ ꯍꯥꯏꯕꯗꯤ ꯑꯩꯈꯣꯏꯒꯤ ꯄ꯭ꯔꯊꯅꯥꯁꯦ ꯑꯩꯈꯣꯏꯅ ꯇꯥꯕꯤꯒꯦ ꯍꯥꯏꯔꯒꯗꯤ ꯑꯩꯈꯣꯏꯅ ꯀꯔꯤ ꯇꯧꯕ ꯇꯥꯏ ꯍꯥꯏꯕ ꯃꯇꯝꯗ ꯑꯩꯈꯣꯏꯅ ꯊꯥꯖꯗꯨꯅ ꯍꯪꯒꯗꯕꯅꯤ ꯑꯗꯨ ꯑꯣꯏꯕ ꯇꯥꯔꯒꯗꯤ ꯑꯩꯈꯣꯏꯒꯤ ꯄ꯭ꯔꯊꯅꯥꯗꯣ ꯁꯣꯏꯗꯅ ꯇꯥꯕꯤꯔꯅꯤ ꯑꯗꯨꯒ ꯃꯉꯥꯁꯨꯕ ꯀꯟꯗꯤꯁꯟ ꯑꯩꯈꯣꯏ ꯑꯃꯨꯛ ꯌꯦꯡꯃꯤꯟꯅꯁꯦ ꯃꯁꯤꯅ ꯃꯤꯡꯁꯦꯟ ꯈꯥꯡꯕ ꯀꯟꯕ ꯄꯔꯁꯤꯕꯔꯦꯟꯁ ꯏꯟ ꯄ꯭ꯔꯦꯌꯔ ꯑꯩꯈꯣꯏꯅ ꯄ꯭ꯔꯊꯅꯥ ꯇꯧꯕ ꯃꯇꯝꯗ ꯑꯩꯈꯣꯏꯅ ꯈꯥꯡꯕ ꯀꯟꯕ ꯍꯥꯏꯕꯁꯤ ꯑꯩꯈꯣꯏꯅ ꯌꯥꯝꯅ ꯗꯔꯀꯥꯔ ꯂꯩ ꯃꯁꯤ ꯈꯥꯡꯕ ꯀꯟꯕ ꯌꯥꯎꯗꯅꯒꯗꯤ ꯑꯩꯈꯣꯏꯅ ꯄ꯭ꯔꯊꯅꯥ ꯇꯧꯕ ꯍꯥꯏꯕꯁꯤ ꯑꯩꯈꯣꯏꯅ ꯀꯩꯗꯧꯅꯨꯡꯗ ꯑꯣꯏꯔꯣꯏ ꯃꯅꯤꯄꯨꯔꯒꯤ ꯑꯩꯈꯣꯏꯅ ꯄꯥꯎꯔꯧꯗ ꯑꯁꯨꯝꯅ ꯍꯥꯏ ꯈꯥꯡꯕ ꯀꯜꯂꯒ ꯐꯪꯉꯤ ꯍꯥꯏꯕꯗꯨ ꯑꯩꯈꯣꯏꯅ ꯃꯇꯝ ꯈꯨꯗꯤꯡꯗ ꯀꯥꯎꯒꯨꯝꯁꯤ ꯑꯩꯈꯣꯏꯅ ꯀꯔꯤꯒꯨꯝꯕ ꯑꯃ ꯑꯩꯈꯣꯏꯅ ꯏꯁꯣꯔꯗ ꯅꯤꯕ ꯇꯥꯔꯒꯗꯤ ꯑꯩꯈꯣꯏꯅ ꯈꯥꯡꯕ ꯀꯟꯕ ꯍꯥꯏꯕꯁꯦ ꯑꯩꯈꯣꯏꯅ ꯗꯔꯀꯥꯔ ꯂꯩ ꯑꯩꯈꯣꯏꯅ ꯅꯤꯈ꯭ꯔꯦ ꯍꯥꯏꯗꯨꯅ ꯍꯦꯛ ꯂꯩꯊꯣꯛꯈ꯭ꯔꯕꯗꯤ ꯑꯩꯈꯣꯏꯅ ꯎꯄꯥꯏ ꯂꯩꯇꯦ ꯇꯠꯇꯅ ꯑꯩꯈꯣꯏꯅ ꯏꯁꯣꯔꯉꯣꯟꯗ ꯅꯤꯖꯒꯗꯕꯅꯤ ꯑꯩꯈꯣꯏꯅ ꯈꯥꯡꯕ ꯀꯟꯕ ꯍꯥꯏꯕꯁꯦ ꯑꯩꯈꯣꯏꯅ ꯌꯥꯏ ꯑꯗꯨꯅ ꯂꯨꯛ ꯃꯁꯤꯒꯤ ꯄꯔꯥꯁꯦ ꯑꯩꯈꯣꯏꯅ ꯇꯝꯅꯤꯡꯉꯥꯏꯒꯤꯗꯃꯛ ꯂꯨꯛ 19ꯒꯤ 1ꯗꯒꯤꯅ 8 ꯐꯥꯎꯗ ꯐꯖꯈ꯭ꯔꯕ ꯄꯦꯔꯦꯕꯜ ꯑꯃ ꯑꯩꯈꯣꯏꯅ ꯈꯥꯡꯕ ꯀꯟꯕ ꯑꯁꯤꯒ ꯃꯔꯤ ꯂꯩꯅꯕ ꯄꯦꯔꯦꯕꯜ ꯑꯃ ꯏꯁꯣꯔꯅ ꯑꯩꯈꯣꯏꯗ ꯇꯥꯛꯏ
हाइरिबा अदुगी पेरेबल दो अइ समलमना हाइजगे मदुदी शहर अमदा अखोइना विचारपति अमा लेरमी अदु हाइरिबा विचारपति असे ईश्वरबु कीदबा अदुगा मीसिंबु इकाई खुमनदबा मागी अनिंगबदा तौबा अदुगुंबा नुपानी महाकसे अदुबा हाइरिबा शहर अदुमक्तदा मपुरोइबा लैतरबी लुखाबी अमसु लेरमी अदुना कैदौगे हाइबा मतमदा नोंमा हाइरिबा विचारपति अदुगी मनाक्ता महंगना लाग हाइरमी अइगी येंगनबसिंगना इबु ओट नैरे मदुगी दमुल लमन खुंबियुना हाइरमी अदु मतमदा ngसागी विचारपति अदुना कैदौगे ngahaktang मान तुमिना लैथोअमी माना हाइबदो तारोइदगी माना लैथोक्तुना लेरमी अदुबु कैदौगे हाइ मतमदा mahang matanda माना खले अहिंग नोयाइदा लापम मतमदा माना खले आई ईश्वरबु कीदे आई मीना हाइबजे इंदे अदुमपु अइना माना हाइरिबसे तौदबा तारगदि माना आइगी थोंगदा हंजन हंजन जैदुना लेरगनि मसिना आइबु तुम्बा पथानबगी मत पथालरोय अदुनदि माकी अहनबा माना हाइजरिबसे तारसे अदुगा अइना फजना तुमलगे हाइना समाइना खले अदुमाइ तौदुना हाइरिबा लुखाबेसिना मंगोंदा हंजन हंजना मंगोंदा येतपा अथिंबा पीगदबदो अदुदगी कनिंगाइगिदमक मा लुखाबी अदुना हाइजबदो अदुमाइना तारमे येंगो सोना हाइ असिगुंबा धर्म सेंदबा जज असिना करी हाइगे हाइबा मतमदा असुमना लुखाबी असिगिदमक ताबिरगदि ईश्वरना खंदोखरबा ईश्वरगी नुंसिगबा मिसिना अयु नुंथेन नाइदना ईश्वरंदा हाइजबा अदुदा करिगिदमक महाना ताबिरोइदगे हाइबसे अखोइना खंगनो खुदक्ता ईश्वरना अखोइगी प्रार्थनादो ताबिगिनी अखोइगी यंगनबसिंदगी लमन खुंगनी हाइबने सिनाउसा मसिगी पेराबल असिदगी अखोइना तम्मिदे करिगिनो हाइरिबा विचारपति अदुना लुखाबी अदुगी प्रार्थना ताबिरिबदो मागी अवाबदो खंगबगी ताबिबा नथे माना ताबिबदुदि कैनो लुखाबी अदुना सुम मंगोंदा थोंगैदुना लैरबदुदा माना अमुक तांथोकी तांथोखरसु अमुक लागा यइरबा अमुक चलो हाइनी अमुक लागा सुम यइरबा मंगोंदा सुम ते लापनाइदना अथिंबा पीबदुना अयतपा पीबदुना थोंग थिनबा अदुना हाइरिबा पत लुखाबी अदुगी प्रार्थना दो मिनुसी खंगद्रबा विचारपति अनु ताबिबनी मसिदगी अखोइना हाइरिबदि करिनो करी परातंगदगी हाइबा मतमदा लुखाबी अदुना लेपनाइदना खांग कंदुना अखोइना मागी अपामबदो फंगद्रि फावबा मंगोंदा नीदुना विचारपति अदुदा नीदना लैबगुमना अखोइसु अदुमाइना नीदुना लैरगदि अखोइना लेपनाइदना लैरगदि ईश्वरना अखोइगी प्रार्थना से सोइना ताबिगनी हाइबसे मसिने मसिने अदुगा अमु कोलोसियन 2 गी मरीगी अनिदा सुना है लेपनाइदना प्रार्थना तौ ईश्वरदा थागतपग लोइना मिंसिंग खांगदुना लैयु है असमाइ तौदुना अखोइना हाइजब खुदिंग ईश्वरदा तागे हाइ तादि अखोइना कैदौगे हाइ मतंदा प्रार्थना तौदुना खांगब ताइ अखोइना अमुक्तंग ईश्वरना हाइबना असुना अमुक्तंग हंगु अइना पिबिगिनी हाइबा नते अखोइगी प्रार्थना दुगी मतुंगना अइगी मतुंग अइंगोंदा फगदबदुगी मतुंगना अखोइना ईश्वरना ताबिगिनी हाइबसे करिगुंबा प्रार्थना मखल ले खुदक्ता ईश्वरना ताबिगदबा प्रार्थना ले अदुगा मतम खरा चंगना ईश्वरना ताबिगदबा प्रार्थना ले मदुदी अखोइगी फिबम तांजा अदुगी मतुंगना ताबिगिनी अइगी दरकार लैबा अदुगी मतुंगना ईश्वरना ताबिगिनी मसी अखोइना मतम खुदिंगदा अखोइना काउलैदबनी हिब्रू 10 गी 20 दे कुनगा हुंदोइदा असुना है he is faithful that promise him wasakkiba mahado yamna haibe ili yamna thajaninga yabani haidi shona ikhoida wasakkibudu mana sungchoi choidana pangthokani haibani masina hairibadi shona ikhoida kariguma wasakragadi sungchoi choidana mana pangthokpigani haibse अखोइना मतम खुदिंदा काउरदबनी अदुगा इना मुसामलना निंजगे अखोइना हंगबा खुदिंमा ईश्वरदगी फंगी हारगदी अखोइना तौगदबा कंडीशन मंगा दुदी अहानबदा अखोइना कैदौबा ताइ हाबदे ईश्वरगी अनिंगबगी मतुंगना हंगबा ताइ अनिसुबदा अखोइगी थमोइदा पाप हाबसे तौरोइदबनी अखोइना पाप तौदुना लैरगदी अखोइना हंगबदो ताबिरोय अहुम सुबदा अखोइना ईश्वरगी याथंगसिंग असे अखोइना ngaखदबनी ईश्वरगी वहाइसिंग असिना अखोइगी थमोइ मनुंगदा लैगदबनी अदु ओइबा तारगदी ईश्वरना ताबिगिने है अदुगा मरी सुबदा अखोइना थाजबा लैबा हाइबसे अमदरका ले अखोइना हंगबा खुदिमो अखोइना थाजगदबनी थाजरगा ईश्वरना अखोइदा पिबिरि हाइना मखा पोंजगदबनी अदुगा अरोइबदा अखोइना खांगबा कनबा ताइ अखोइना
Prathana tꯧbase amutang Prathana tꯧba yade akoina phangdri phawba ngasai lukhrabi aduna tꯧbugumna akoina phangdri phawba ishorgi mafamda lepana haidana haijagadamni adu oiba taragadi akoigi Prathana se soidana tabigini sinawsang hariba condition manga ase akoina illaba matamda akoigi Prathana se ishorna tabiroidabagi maram kari isu leite punama ishorna tabigini akoina aroibida yengsi kana abu ishorna tabigini haibise akoina mu yengse akoina James 5 ki section ta hai dharma semba amana thawai haksang yauna tauba Prathana ase yamna kanai hai haibidi akoina dharma semba mi amana ishorngondagi nisaba matamda phangi hai akoina Elijah gi wari akoina tamba matamda kaidoi ha matamda akoina sayi ahum Israel do ikang thoktuna nong tadre adu matamda mahaki manai thai yengu mana kyarak Prathana tawi haiba matamda mahangna tarelak Prathana taw ama Prathana tawda nong ubra ude magi manai gihaji duda amu yengu amu ubra ude anirak suba suba adu man ninghana patawde masidi tararo hena mana anirak ahumlak Prathana tawde leptho amabadi nong taramoidamne adubu ma taruk suba matamda suma nong lakpra lakte tare suba Prathana tawda lakpo ui haimne asumai tawduna akoina ishoda Prathana tawdamne aduga Proverb 35 kumapanda asumna hai dharma semba singi Prathana thu ishona tabi hai aduna sinawsa akoi dharma semba mi oise dharma semba haibdi karino haiba matamda akoina paptagi puning hangba nauna pokpa akoi mi oigadabni adu oitaragadi akoina ishorgi Prathana tabi papi na tawba Prathana pap tawduna sum leiba mi oina akoina tawba Prathana se ishona kaidonungda tabiroi aduga Psalm 145 ki 18 da amu asumna hai kari haige matamda aduna ishorngonda kaujaba ishorngonda haijaba makhoi aduda ishor asena aduga mangonda achumbada ishorngonda kaujaba maha adu da ishorna na hai masina haibidi karino haiba matamda aikhoina ishorngonda Prathana tawduna ishorngonda maki waising patuna naktuna leiba matamda ishorna aikoida naktuna leigini haibni aikoina asumba ilaga mahaki mangonda aikoina Prathana tawjaba matamdadi ishorna tabigini haibse masini sinawsa masi yamna maru oi aduga trama panda hai he will fulfill the desire of them that fear him mahabu kiba missing adugi apamda mahana tungan bigini he also will hear their cry and will save them makoina haijaba do mahana tabigini amasung makoibu kanbigini hai sinawsung masida haibse ishorbu kiba haibagi atha dikeren ishorna haibe in haibne koina ishorna haibe in ba missing adugi Prathana do ishorna tabi haibne adu Psalm 13 gi trate ta musna hai the righteous cry and the Lord hear it and deliver them out of their trouble hai darba chenba missing ishorngonda haije aduga ishorna tabi amasung makoigi awa nang problem punama adudagi makoibu kanbi haina sumna Psalm 34 gi tara sumna hai sinawsang aduna akoina ishorngonda asengba thamoigi loinana akoina laaba aduga mangonda thajaduna hanglaba matamda akoigi Prathana adu tabigani sida sumna hai apawun writer amnasan not a prayer of true sin is lost if sent up in fat from an honest heart mukchen sangba thamoidagi akoina thajaduna ishorngonda Prathana tawba matamda haiba Prathana adu mangba leite sinawsang aikoina ishorda niba Prathana se kaidonungda mangba haibsi leite ishorna kwaidagi taningba Prathana se kadino haiba matamda aikoigi pap kokpiningai gi dama akoida Jesu Christa gumgi lamchat sajat wangang sanga leiningi dama magi thawai asengbagi dama akoina Prathana tawba akoina maki thabak tawningai gi dama loksing pangan niba punama asida ishorna ai soidana tabigini habse akoina hai aduga sideda Philippians 4:6 da hai aduna be careful for nothing kaisu puning khoirang khoisauna ganu hai but in everything by prayer and supplication with thanksgiving let your request be made known unto God aduna khoina hiram khudimukta Prathana tawduna amasung ishoda thagatpaga loinena haijarba matamda aikoigi haijabado ishoda khangan biu hai aduide tabigini hai Hebrew 3:3 hai sumna sina roibo oirase let us therefore come boldly unto the throne of grace that we may
obtain mercy and find grace to help in time of need. ꯑꯩꯈꯣꯏꯅ ꯗꯔꯀꯥꯔ ꯂꯩꯕ ꯃꯇꯝꯗ ꯏꯁꯣꯔꯗꯒꯤ ꯊꯧꯖꯥꯟ ꯐꯪꯅꯤꯡꯉꯥꯏꯒꯤꯗꯃꯛ ꯑꯩꯈꯣꯏꯅ ꯏꯁꯣꯔꯒꯤ ꯊꯧꯖꯥꯟꯒꯤ ꯁꯤꯡꯍꯥꯁꯟ ꯑꯗꯨꯗ ꯊꯧꯅꯥ ꯐꯅ ꯂꯥꯛꯆꯩ ꯍꯥꯏ. ꯑꯗꯨꯅ ꯏꯆꯤꯟꯅꯥꯎꯁꯤꯡ ꯑꯩꯈꯣꯏꯅ ꯍꯧꯖꯤꯛ ꯇꯝꯈ꯭ꯔꯕꯁꯤꯡꯁꯦ ꯑꯩꯈꯣꯏꯅ ꯏꯜꯂꯁꯤ. ꯏꯟꯕ ꯃꯇꯝꯗ ꯑꯩꯈꯣꯏꯅ ꯍꯥꯏꯔꯤꯕ ꯑꯩꯈꯣꯏꯅ ꯕꯥꯏꯕꯜꯗꯒꯤ ꯅꯩꯅꯈꯤꯕꯁꯤꯒꯤ ꯃꯇꯨꯡ ꯏꯟꯅ ꯑꯩꯈꯣꯏꯅ ꯏꯁꯣꯔꯉꯣꯟꯗ ꯍꯥꯏꯖꯕ ꯇꯥꯔꯒꯗꯤ ꯑꯩꯈꯣꯏꯒꯤ ꯄ꯭ꯔꯥꯊꯅꯥ ꯈꯨꯗꯤꯡ ꯑꯗꯨ ꯇꯥꯕꯤꯒꯅꯤ ꯍꯥꯏꯕꯁꯤꯅꯤ. ꯑꯩꯅ ꯈꯜꯂꯦ ꯅꯈꯣꯏꯁꯨ ꯉꯁꯤ ꯑꯩꯈꯣꯏꯅ ꯕꯥꯏꯕꯜꯗ ꯏꯁꯣꯔꯅ ꯈꯪꯍꯜꯂꯤꯕ ꯑꯁꯤꯒꯤ ꯃꯇꯨꯡ ꯏꯟꯅ ꯅꯈꯣꯏꯅ ꯄ꯭ꯔꯥꯊꯅꯥ ꯇꯧꯒꯗ꯭ꯔꯥ? ꯑꯩꯅ ꯅꯈꯣꯏ ꯁꯣꯏꯗꯅ ꯇꯧꯒꯅꯤ. ꯃꯁꯤꯒꯤ ꯃꯇꯨꯡ ꯏꯟꯅ ꯇꯧꯔꯒꯗꯤ ꯑꯩꯈꯣꯏꯅ ꯇꯥꯕꯤꯔꯣꯏꯗꯕ ꯄ꯭ꯔꯥꯊꯅꯥ ꯂꯩꯇꯦ. ꯉꯁꯤꯒꯤꯗ ꯃꯇꯥꯡ ꯑꯁꯤꯗ ꯂꯣꯏꯁꯤꯜꯂꯁꯤ. ꯏꯁꯣꯔꯅ ꯅꯈꯣꯏꯗ ꯕꯣꯔ ꯄꯤꯕ ꯑꯣꯏꯁꯅꯨ. ꯑꯩꯈꯣꯏꯅ ꯃꯊꯪꯗ ꯏꯁꯣꯔꯒꯤ ꯋꯥꯌꯦꯜ ꯌꯥꯊꯪ ꯍꯥꯏꯕꯁꯤ ꯀꯌꯥꯝ ꯃꯔꯨ ꯑꯣꯏ ꯍꯥꯏꯕꯗꯨꯒꯤ ꯃꯔꯝꯗ ꯑꯩꯈꯣꯏ ꯑꯃꯨꯛ ꯅꯩꯅꯁꯦ. ꯏꯁꯣꯔꯅ ꯕꯣꯔ ꯄꯤꯕ ꯑꯣꯏꯁꯅꯨ. ꯄ꯭ꯔꯥꯊꯅꯥ ꯇꯧꯖꯒꯦ. ꯁꯔꯒꯗ ꯂꯩꯕ ꯏꯄꯥ ꯏꯁꯣꯔ, ꯌꯥꯝ ꯊꯥꯒꯠꯆꯔꯦ ꯉꯁꯤꯒꯤ ꯅꯨꯃꯤꯠ ꯑꯁꯤꯗ ꯑꯩꯈꯣꯏꯅ ꯀꯔꯤ ꯇꯧꯔꯒꯗꯤ ꯑꯩꯈꯣꯏꯅ ꯅꯪꯉꯣꯟꯗꯒꯤ ꯑꯩꯈꯣꯏꯅ ꯍꯪꯕ ꯈꯨꯗꯤꯡꯃꯛ ꯇꯥꯕꯤꯒꯗꯕ ꯍꯥꯏꯕꯗꯨꯒꯤ ꯃꯔꯝꯗ ꯅꯩꯅꯈ꯭ꯔꯦ. ꯑꯩꯈꯣꯏꯁꯨ ꯅꯍꯥꯛꯀꯤ ꯑꯅꯤꯡꯕꯒꯤ ꯃꯇꯨꯡ ꯏꯟꯅ ꯍꯪꯗꯨꯅ ꯅꯍꯥꯛꯀꯤ ꯌꯥꯊꯪ ꯉꯥꯛꯇꯨꯅ ꯄꯨꯝꯅꯃꯛꯁꯦ ꯍꯪꯖꯗꯨꯅ ꯐꯪꯕ ꯑꯣꯏꯍꯟꯕꯤꯌꯨ. ꯄ꯭ꯔꯚꯨ ꯖꯤꯁꯨꯒꯤ ꯃꯤꯡꯗ ꯈꯨꯔꯨꯝꯖꯔꯤ. ꯑꯥꯃꯦꯟ.